ꯑꯗꯒꯤ ꯃꯤꯃꯤ ꯍꯥꯞꯄꯦ꯫ ꯑꯗꯒꯤ ꯃꯁꯥꯂꯥꯁꯤ ꯆꯞꯄꯦ ꯇꯨ꯫ ꯑꯗꯣ ꯃꯁꯥꯂꯥꯁꯦ ꯀꯝꯄꯅꯤꯅ ꯑꯌꯥꯕ ꯄꯤꯕꯅ ꯑꯩꯈꯣꯏ ꯂꯣꯏ ꯍꯥꯞꯆꯜꯂꯦꯀꯣ, ꯏꯆꯥ ꯊꯣꯏ꯫ ꯃꯤꯃꯤ ꯑꯋꯥꯠꯄꯗꯣ ꯑꯃ ꯍꯥꯞꯆꯜꯂꯦꯀꯣ꯫ ꯑꯗꯩꯗꯤ ꯃꯔꯣꯏ ꯃꯌꯥꯝ ꯍꯥꯞꯄꯦ꯫ ꯑꯗꯩ ꯏꯆꯥ ꯊꯣꯏ ꯊꯨꯝ ꯍꯥꯞꯄꯦꯀꯣ꯫ ꯊꯣꯏꯗꯤꯡ ꯍꯥꯞꯄꯦ, ꯊꯣꯏꯕꯤ꯫ ꯊꯣꯏꯗꯤꯡꯁꯦ ꯃꯤꯗꯤ ꯑꯃ ꯍꯥꯞꯄꯦ, ꯑꯩꯗꯤ ꯑꯅꯤ ꯍꯥꯞꯄꯦ꯫ ꯕꯦꯁꯣꯟ ꯑꯃ ꯍꯥꯞꯄꯦꯀꯣ, ꯌꯥꯝꯃꯜꯂꯗꯤ ꯆꯅꯝꯅꯗꯣꯏꯅꯤꯀꯣ꯫ ꯑꯗꯩꯗꯤ ꯐꯗꯤꯒꯣꯝ ꯍꯥꯞꯄꯒꯦꯀꯣ꯫ ꯁꯤ ꯍꯌꯦꯡ ꯉꯥꯡꯕ ꯌꯥꯎꯔꯛꯀꯅꯤꯗ꯫ ꯇꯨꯅꯤꯡꯈꯣꯛ ꯍꯥꯞꯄꯦꯀꯣ꯫ ꯑꯗꯩꯗꯤ ꯎ ꯃꯣꯔꯣꯛ ꯁꯣꯏꯔꯒꯦ꯫ ꯑꯗꯩꯗꯤ ꯃꯔꯣꯏ ꯔꯥꯎꯟ ꯁꯣꯏꯔꯦꯀꯣ꯫ ꯍꯦꯟꯅ ꯍꯥꯎꯅꯕ ꯊꯕꯤ ꯈꯔꯁꯨ ꯑꯃꯨꯛ ꯍꯥꯞꯆꯜꯂꯦ ꯃꯃꯥꯅ꯫ ꯊꯕꯤ ꯌꯥꯝ ꯍꯥꯞꯄꯣꯏꯁꯤ ꯏꯆꯥ, ꯁꯥꯅꯤ꯫ ꯂꯣꯏꯔꯦꯀꯣ꯫ ꯌꯥꯔꯦ꯫ ꯑꯗꯩꯗꯤ ꯀꯩꯗꯧꯏ ꯈꯪꯕ꯭ꯔꯥ? ꯍꯧꯖꯤꯛꯇꯤ ꯍꯥꯎꯕꯤ ꯍꯥꯞꯄꯒꯦꯀꯣ, ꯍꯥꯎꯕꯤ꯫ ꯑꯗꯩꯗꯤ ꯇꯨ ꯁꯤꯅꯅꯦ ꯅꯣꯏꯒꯤ ꯊꯝꯅꯥ ꯍꯥꯏꯁꯦ ꯑꯩꯈꯣꯏꯒꯤ ꯏꯁꯩꯗꯒ ꯌꯥꯎꯕ ꯊꯝꯅꯥ ꯈꯦꯟꯖꯣꯡ ꯒꯥꯏꯗꯣ꯫ ꯑꯗꯣ ꯁꯤ ꯏꯪꯊꯝꯊꯥ ꯆꯪꯉꯝꯅꯤꯅꯅꯦ, ꯃꯥꯁꯦ ꯈꯔꯅꯦ ꯄꯤꯛꯑꯦ꯫ ꯄꯤꯛꯑꯁꯨ ꯑꯁ ꯍꯥꯎꯈ꯭ꯔꯖꯥꯠꯅꯤꯍꯦ꯫ ꯄꯤꯛꯄꯅ ꯍꯦꯟꯅ ꯍꯥꯎꯕꯅꯦ꯫ ꯄꯤꯛꯄꯅ ꯍꯦꯟꯅ ꯍꯥꯎꯕꯅꯤ꯫ ꯏꯆꯥ ꯇꯣꯝꯕꯤ, ꯁꯤ ꯇꯥꯗꯣꯏꯔꯣ? ꯇꯥꯗꯣꯏ, ꯇꯥꯗꯣꯏꯅꯦ꯫ ꯇꯥꯗꯣꯏꯅꯦ? ꯉꯝꯃꯔꯣꯏ꯫ ꯑꯦꯗ꯭ꯔꯦꯁ ꯑꯝꯇ ꯍꯥꯏꯕꯤꯔꯛꯎꯅꯦ꯫ ꯍꯦ, ꯑꯦꯗ꯭ꯔꯦꯁ ꯑꯝꯇ ꯍꯥꯏꯔꯔꯣꯏꯍꯦ꯫ ꯏꯁꯛꯇꯤ ꯌꯥꯎꯍꯜꯂꯛꯀꯅꯨꯀꯣ꯫ ꯏꯁꯛꯇꯤ ꯈꯨꯔꯥꯏ ꯁꯣꯏꯕꯝ ꯂꯩꯀꯥꯏ ꯕꯦꯅꯤ ꯂꯩꯔꯛ ꯍꯥꯏꯗꯥꯏꯅꯦ? ꯃꯤ ꯂꯩꯔꯛꯀꯤ ꯃꯃꯥ ꯁꯤꯡꯖꯨꯗꯤ ꯍꯥꯞꯄꯣ, ꯁꯛꯀꯗꯤ ꯍꯥꯞꯆꯤꯟꯒꯅꯨꯀꯣ꯫ ꯍꯥꯞꯆꯔꯣꯏ, ꯍꯥꯞꯆꯔꯣꯏ꯫ ꯁꯛꯇꯤ ꯍꯥꯞꯄꯣ꯫ ꯍꯦ, ꯀꯗꯥꯏꯗꯒꯤ, ꯀꯗꯥꯏꯗꯒꯤ ꯇꯜꯂꯦ꯫ ꯍꯧꯖꯤꯛꯇꯤ ꯃꯇꯝ ꯐꯠꯇꯕꯅꯤꯅ ꯈꯨꯠꯅ ꯅꯣꯡꯅ ꯁꯣꯛꯄ ꯌꯥꯕ ꯅꯠꯇꯕꯅꯤꯅ ꯕꯣꯔꯥꯁꯦ ꯆꯦꯒꯞꯅ ꯍꯥꯞꯆꯔꯦꯀꯣ꯫ ꯊꯥꯏꯅ ꯏꯄꯥ ꯏꯄꯨꯗ ꯆꯦꯒꯞ ꯀꯧꯕꯅꯤꯁꯦ꯫ ꯕꯣꯔꯥꯁꯦ, ꯇꯤꯜꯍꯧ ꯃꯅꯥ ꯆꯥꯕꯤ, ꯗꯁ ꯀꯨꯁ, ꯃꯣꯔꯣꯛ ꯕꯣꯔꯥ꯫ ꯑꯣꯟꯅ ꯇꯩꯅ ꯀꯧ ꯂꯩꯔꯦ ꯑꯩꯅ꯫ ꯁꯤ ꯍꯥꯞꯄꯦꯀꯣ꯫ ꯑꯗꯩ ꯀꯔꯤ ꯋꯥꯠꯂꯤꯒꯦ ꯊꯣꯏꯕꯤ? ꯂꯣꯏ ꯁꯨꯔ ꯃꯥꯜꯂꯦꯀꯣ꯫ ꯀꯦꯂꯤꯆꯅꯥ ꯍꯥꯞꯄꯦꯀꯣ꯫ ꯃꯃꯥꯗꯤ ꯁꯤꯒꯤꯁꯦ ꯀꯩ ꯇꯧꯋꯦ ꯈꯪꯕ꯭ꯔꯥ? ꯃꯪꯒꯟ ꯑꯊꯣꯠꯄ ꯀꯧꯋꯦ ꯃꯃꯥꯗꯤ꯫ ꯑꯗꯣ ꯏꯆꯥ ꯑꯣꯏꯕꯅꯤꯅꯀꯣ, ꯑꯩ ꯌꯥꯝ ꯁꯥꯅ ꯄꯤꯖꯅꯤꯡꯗꯅ ꯃꯅꯤꯟꯒ ꯀꯥꯏꯁꯦ ꯎꯕ꯭ꯔꯥ? ꯇꯨꯅꯤꯡꯈꯣꯛ ꯍꯥꯞꯄꯦꯀꯣ꯫ ꯑꯗꯒꯤꯗꯤ ꯐꯗꯤꯒꯣꯝ ꯍꯥꯞꯄꯦ꯫ ꯇꯤꯜꯍꯧ ꯁꯣꯏꯔꯦ꯫ ꯊꯕꯤ ꯁꯣꯏꯔꯦ꯫ ꯏꯆꯥꯁꯤꯡꯅ ꯑꯌꯥꯕ ꯂꯧꯅꯔꯕꯅꯤꯀꯣ꯫ ꯍꯥꯎꯗꯣꯏꯅꯤ꯫ ꯅꯃꯥꯗꯤ ꯁꯤ ꯃꯌꯥꯝ ꯁꯨꯝ ꯇꯧꯔꯕꯅꯤꯅ ꯇꯤꯟ ꯌꯣꯠꯂ ꯑꯗꯨꯝ ꯂꯩꯍꯧꯔꯦꯀꯣ, ꯊꯣꯏꯕꯤ꯫ ꯇꯤꯟ ꯀꯪꯕꯤꯗꯕ꯭ꯔꯕ? ꯀꯪꯗꯦ꯫ ꯑꯗꯨꯝ ꯉꯥꯒ ꯂꯩꯔꯦ꯫ ꯑꯗꯨꯝꯅꯦ ꯌꯥꯔꯦ, ꯏꯆꯥ ꯊꯣꯏꯕꯤꯀꯣ꯫ ꯁꯤ ꯀꯩꯀꯩ ꯍꯥꯞꯁꯤꯒꯦ, ꯊꯣꯏꯕꯤ? ꯌꯥꯔꯦ꯫ ꯌꯥꯔꯦꯀꯣ? ꯊꯝꯃꯣꯍꯦ, ꯅꯪ ꯕꯣꯔꯥ ꯃꯆꯥ ꯑꯃ ꯄꯨꯔꯛꯑꯣ꯫ ꯌꯥꯔꯦ, ꯃꯆꯥ ꯊꯣꯛꯑꯣ꯫ ꯑꯗꯣ ꯑꯩꯅ ꯍꯥꯏꯁꯦ, ꯉꯁꯤ ꯉꯔꯥꯡꯗꯤ ꯅꯃꯥ ꯀꯩꯊꯦꯜꯗꯗꯤ ꯄꯣꯠꯁꯦ ꯑꯩ ꯊꯝꯕꯧ ꯁꯤꯡꯖꯨꯒꯗꯤ ꯌꯥꯝ ꯌꯥꯎꯍꯟꯅꯤꯡꯉꯦꯕꯀꯣ꯫ ꯊꯝꯕꯧꯒꯤ ꯃꯇꯥꯡ ꯑꯃ ꯂꯩꯌꯦꯕꯀꯣ꯫ ꯊꯝꯕꯧꯒꯤ, ꯑꯗꯒꯤ ꯍꯩ ꯑꯆꯥꯔ ꯑꯃꯒ ꯂꯩꯌꯦꯕꯀꯣ꯫ ꯃꯃꯥꯅ ꯁꯦꯝꯖꯕ ꯐ꯭ꯔꯦꯁ ꯁꯦꯝꯕꯀꯣ꯫ ꯍꯩ ꯑꯆꯥꯔ ꯍꯥꯏꯗꯤꯀꯣ, ꯑꯩꯈꯣꯏꯒꯤ ꯀꯩ ꯍꯥꯏꯅꯤ, ꯑꯊꯨꯝꯕꯤ, ꯑꯗꯒꯤ ꯑꯩꯈꯣꯏ ꯁꯤꯡꯖꯨꯗ ꯁꯤꯠꯂꯒ ꯀꯨꯞꯁꯨ ꯀꯨꯞꯄꯤꯗꯣ, ꯑꯗꯨꯁꯨ ꯂꯩꯌꯦꯕꯀꯣ꯫ ꯑꯗꯨꯅ ꯅꯣꯡꯃ ꯂꯥꯛꯑꯣ꯫ ꯑꯧ, ꯌꯣꯝꯕꯩ ꯃꯦꯊꯠꯁꯦ ꯌꯥꯝ ꯅꯨꯡꯉꯥꯏꯅꯤꯌꯦ꯫ ꯍꯥ? ꯌꯥꯝ ꯀꯣꯝꯅ ꯌꯣꯝꯃꯦꯕ꯫ ꯃꯃꯥꯒꯤꯗꯣ? ꯑꯩꯅꯅꯦ ꯀꯩꯅꯣꯁꯦ, ꯃꯃꯥꯁꯦ ꯀꯨꯏꯅꯁꯨ ꯇꯧꯔꯛꯑꯕꯅꯤꯅꯅꯦ, ꯂꯥꯗꯣ ꯍꯧꯖꯤꯛꯇꯤꯅꯦ, ꯎꯐꯨꯟ ꯃꯥꯏꯐꯨꯟ ꯅꯨꯡꯁꯤꯠ ꯄꯟꯊꯥꯅꯤꯅꯅꯦ, ꯌꯥꯝꯅ ꯀꯩ ꯍꯥꯏꯅꯤ, ꯃꯣꯠꯂꯦ꯫ ꯑꯗꯨ ꯆꯥꯕꯁꯤꯗꯅꯦꯕꯀꯣ ꯂꯥꯏꯅꯥ ꯂꯥꯛꯇꯣꯏꯁꯦ꯫ ꯃꯥꯅꯦ꯫ ꯁꯤꯒꯁꯦ ꯑꯩꯗꯤ ꯅꯝꯕꯔ ꯊꯥꯕ ꯇꯧꯗꯦꯀꯣ꯫ ꯃꯥꯒꯤ ꯀꯥꯔꯕꯣꯟꯗꯣ, ꯑꯗꯨ ꯀꯦꯃꯤꯀꯦꯜꯁꯤ ꯍꯥꯞꯄꯩꯗꯦꯅ ꯍꯨꯗꯤ ꯈꯔ ꯐꯗꯤ ꯃꯥꯅ ꯍꯦꯟꯅ ꯁꯥꯊꯤꯌꯦꯕ꯫ ꯊꯕꯛꯁꯤ ꯌꯥꯎꯔꯤꯗꯣ꯫ ꯑꯗꯨꯅ ꯅꯨꯡꯉꯥꯏꯖꯗꯦꯕ꯫ ꯁꯤꯅ ꯐꯩꯌꯦ꯫ ꯂꯐꯨ ꯊꯔꯣ ꯄꯥꯛꯅꯝ ꯂꯩꯔꯦ꯫ ꯏꯅꯦ ꯁꯈꯤꯒꯤ ꯄꯣꯛꯐꯝꯗꯒꯤ꯫ ꯁꯤꯅ ꯏꯅꯦ ꯁꯈꯤ꯫ ꯀꯦꯂꯤꯆꯅꯥ꯫ ꯃꯐꯝ ꯃꯐꯝ ꯑꯃꯃꯝ꯫ ꯈꯨꯔꯥꯏ ꯁꯣꯔꯣꯝ ꯂꯩꯀꯥꯏ ꯕꯦꯅꯤ ꯂꯩꯔꯛꯇꯒꯤ꯫ ꯁꯤꯁꯨ ꯇꯟ, ꯌꯦꯔꯨꯝ ꯇꯟ ꯂꯩꯔꯦ꯫ ꯕꯣꯔꯥ ꯂꯩꯔꯦ꯫ ꯑꯆꯥꯔ ꯂꯣꯏ ꯌꯥꯎꯔꯦ꯫ ꯌꯦꯔꯨꯝ ꯇꯟꯁꯦ ꯌꯥꯝ ꯐꯖꯕꯅꯦ꯫ ꯇ꯭ꯔꯦꯡ꯫ ꯑꯗꯒꯤ ꯁꯤꯗ ꯃꯤꯃꯤ ꯁꯤꯡꯖꯨ ꯂꯩꯔꯦ꯫ ꯈꯨꯔꯥꯏ ꯁꯣꯔꯣꯝ ꯂꯩꯀꯥꯏ꯫ ꯑꯗꯒꯤ ꯁꯤꯗ ꯀꯥꯡꯍꯧ ꯂꯩꯔꯦ꯫ ꯀꯥꯡꯍꯧ ꯂꯩꯔꯦ꯫ ꯑꯂꯨꯒ ꯆꯅꯥꯒ꯫ ꯁꯂꯥꯝꯒꯤꯅꯤ ꯁꯤꯁꯨ꯫ ꯁꯤꯅ ꯌꯦꯔꯨꯝꯒ ꯆꯥꯅꯕꯅꯤ꯫ ꯁꯂꯥꯝꯗꯒꯤ ꯍꯥꯄꯛꯄ꯫ ꯁꯂꯥꯝꯗꯒꯤ꯫ ꯅꯨꯡꯊꯤꯟꯒꯤ ꯉꯥꯃꯣꯛ꯫ ꯅꯨꯡꯗꯥꯡꯋꯥꯏꯔꯝꯒꯤ꯫ ꯁꯨꯒꯨꯝ ꯀꯥꯟꯒꯤ꯫ ꯑꯍꯥꯟꯕꯃꯛꯇꯗ ꯌꯦꯡꯃꯤꯟꯅꯕ ꯃꯌꯥꯝ ꯄꯨꯝꯅꯃꯛꯄꯨ ꯄꯨꯔꯦꯝꯖꯔꯤ꯫ ꯅꯨꯃꯤꯗꯥꯡ ꯋꯥꯏꯔꯝꯗ ꯃꯌꯥꯝꯒꯤ ꯐꯦꯚꯔꯦꯠ ꯂꯣꯏꯅꯃꯛ ꯌꯥꯎꯔꯦ꯫ ꯁꯤꯡꯖꯨ, ꯀꯦꯂꯤꯆꯅꯥ, ꯑꯗꯒꯤ ꯄꯥꯛꯅꯝ ꯕꯣꯔꯥ, ꯄꯥꯛꯅꯝ ꯕꯣꯔꯥ, ꯑꯗꯒꯤ ꯁꯤ ꯌꯦꯔꯨꯝ, ꯃꯤꯛꯁꯆꯔ ꯂꯣꯏ ꯌꯥꯎꯔꯦ꯫ ꯃꯐꯝ ꯃꯐꯝ ꯇꯣꯉꯥꯟ ꯇꯣꯉꯥꯜꯂꯦꯕꯀꯣ꯫ ꯑꯗꯣ ꯅꯍꯥꯟꯃꯨꯛꯀꯤ ꯑꯗꯨꯃꯥꯏꯅ ꯃꯌꯥꯝꯅ ꯑꯩꯈꯣꯏꯒꯤ ꯃꯩꯇꯩ ꯃꯨꯛꯕꯥꯡꯁꯦ ꯈꯪꯅꯈꯤꯕꯗꯣ, ꯑꯩꯈꯣꯏ ꯃꯔꯨꯝ ꯕꯣꯔꯥ ꯆꯥꯒꯦ ꯂꯥꯛꯄꯅꯦꯕꯀꯣ꯫ ꯑꯗꯣ ꯃꯔꯨꯝ ꯕꯣꯔꯥ ꯐꯪꯗ ꯋꯥꯅꯤ ꯉꯁꯤ꯫ ꯃꯇꯝ ꯂꯣꯏꯈ꯭ꯔꯦ ꯍꯥꯏ꯫ ꯑꯗꯨꯒꯤ ꯄꯥꯛꯅꯝꯒ ꯁꯤꯒ ꯂꯧꯔꯛꯑꯦ ꯏꯅꯦ ꯁꯈꯤꯗꯒꯤ꯫ ꯑꯗꯨꯒ ꯅꯪ ꯃꯃꯤꯡ ꯈꯪꯉꯕꯣ? ꯈꯪꯉꯦ, ꯏꯅꯦ ꯁꯈꯤꯒꯤ ꯀꯩꯅꯣ ꯍꯥꯏꯕꯅꯦ, ꯁꯂꯥꯝ ꯃꯃꯥꯡ ꯂꯩꯀꯥꯏꯗ꯫ ꯂꯝꯄꯥꯛ ꯃꯅꯥꯛꯇ ꯂꯩꯕꯅꯦ꯫ ꯁꯒꯣꯜꯕꯟ ꯂꯝꯕꯤ ꯆꯨꯝꯅ ꯊꯧꯗꯔꯒ ꯀꯩꯅꯣ, ꯄꯥꯠꯁꯣꯏ ꯄꯨꯂꯤꯁ ꯁ꯭ꯇꯦꯁꯟꯒꯤ ꯍꯥꯏꯖꯤꯟꯕ ꯅꯥꯀꯟꯗꯨꯗ ꯍꯥꯏꯖꯤꯟꯗꯧꯕ꯫ ꯁꯤꯁꯤꯅ ꯑꯅꯧꯕꯅꯦ, ꯑꯩꯈꯣꯏ ꯌꯥꯝꯕꯨꯡ, ꯁꯣꯏꯕꯝ ꯂꯩꯀꯥꯏꯗ ꯌꯥꯝꯕꯨꯡ ꯑꯃ ꯂꯩꯕꯀꯣ, ꯑꯗꯨꯅ ꯍꯥꯏꯔꯛꯄꯅꯦꯕ꯫ ꯑꯗꯣ ꯑꯩ ꯑꯍꯥꯟꯕ ꯆꯥꯗꯣꯏꯅꯦ ꯇ꯭ꯔꯥꯏ ꯇꯧꯗꯣꯏꯅꯦ꯫ ꯑꯗꯨꯒ ꯕꯣꯔꯥꯁꯨ ꯃꯉꯣꯟꯗꯩꯅꯦ, ꯀꯤꯂꯤꯆꯅꯥꯁꯨ ꯃꯉꯣꯟꯗꯩꯅꯦ꯫ ꯑꯗꯣ ꯄꯟꯊꯕ ꯇꯧꯗꯕꯤ ꯆꯥꯖꯔꯒꯦ꯫ ꯂꯩꯔꯒ ꯇꯣꯠꯄꯤꯀꯣ꯫ ꯑꯩ ꯁꯤ ꯌꯥꯝ ꯆꯥꯅꯤꯡꯉꯦ꯫ ꯑꯩ ꯑꯗꯨ ꯌꯥꯝ ꯆꯥꯅꯤꯡꯉꯦ꯫ ꯃꯅꯝ ꯌꯥꯝ ꯅꯨꯡꯁꯤ ꯍꯥꯏꯕ꯫ ꯈꯨꯠꯅ ꯆꯥꯗ꯭ꯔꯥ ꯀꯩꯅꯣ? ꯂꯥ ꯂꯧꯈꯠꯂ ꯆꯥ ꯌꯥꯅꯤ꯫ ꯆꯦꯗ ꯊꯝꯃꯒ꯫ ꯁꯥꯁꯨ ꯁꯥꯔꯤꯕ, ꯈꯪꯕ꯭ꯔꯥ? ꯑꯩ ꯃꯇꯨꯡ ꯃꯅꯥꯎ ꯊꯕꯛ ꯆꯠꯊꯣꯛ ꯈꯨꯗꯤꯡꯒꯤ ꯆꯥꯃꯁ ꯄꯨꯔ ꯆꯠꯂꯅꯤ꯫ ꯀꯩꯅꯣ ꯇꯧꯁꯦ꯫ ꯁꯤꯁꯦ꯫ ꯁꯨꯃꯥꯏꯅ ꯇꯧꯁꯦ꯫ ꯌꯦꯔꯨꯝꯁꯦ ꯂꯨꯄꯥ 20 20ꯅꯦ ꯊꯥꯕꯅꯦ꯫ 20 ꯑꯣꯏꯕꯗ ꯆꯞ ꯆꯥꯕꯗꯣ꯫ ꯁꯤꯗ ꯌꯣꯝꯒꯦ ꯇꯧꯅꯦ꯫ ꯏꯅꯦꯒꯤ ꯍꯣꯇꯦꯜꯗꯨ ꯃꯤ ꯌꯥꯝ ꯆꯤꯜꯍꯧꯋꯦ꯫ ꯄꯨꯛꯅꯤꯡ ꯅꯨꯡꯁꯤ꯫ ꯋꯥ꯫ ꯁꯤꯁꯦ ꯑꯩꯈꯣꯏ ꯅꯍꯥꯟꯃꯨꯛ ꯕꯣꯔꯥ ꯂꯩꯕ ꯂꯥꯛꯑꯦꯕ꯫ ꯑꯗꯨꯒꯅꯦ, ꯕꯣꯔꯥ ꯌꯨꯝ ꯇꯥꯟ ꯄꯨꯔ ꯆꯠꯂꯕ, ꯁꯤ ꯌꯥꯎꯔꯝꯗꯕ, ꯑꯃꯨꯛ ꯂꯧ ꯂꯥꯛꯏꯅꯦ꯫ ꯁꯤ ꯌꯥꯝ ꯍꯥꯎꯋꯦ ꯃꯥꯒꯤ ꯌꯦꯔꯨꯝ ꯈꯨꯍꯥꯎꯁꯦ꯫ ꯕꯣꯔꯥ꯫ ꯌꯦꯔꯨꯝꯁꯤꯗꯤ ꯈꯔ ꯑꯗꯨꯝ ꯇꯧꯔꯦꯍꯦ꯫ ꯉꯝꯃꯔꯣꯏ, ꯈꯨꯠꯅ ꯆꯥꯔꯅꯤ꯫ ꯃꯇꯝ ꯃꯥꯡꯅꯤ꯫ ꯆꯥꯃꯁꯅ ꯀꯣꯠꯄ ꯄꯤꯛꯑꯦ꯫ ꯇꯣꯠꯂꯒꯦ꯫ ꯀꯣꯠꯅ ꯃꯌꯥꯝꯗ ꯊꯝꯒꯦꯀꯣ꯫ ꯏꯕꯥꯅꯤ ꯈꯨꯠ ꯍꯥꯝꯃꯦꯀꯣ꯫ ꯍꯥꯝꯃꯦ꯫ ꯀꯩꯅꯣꯒ ꯍꯥꯞꯄꯦ, ꯃꯨꯛꯊ꯭ꯔꯨꯕꯤ ꯃꯅꯥ꯫ ꯋꯥ, ꯆꯉꯥꯡ ꯑꯝꯇꯪ ꯌꯥꯎꯔꯗꯤꯀꯣ꯫ ꯈꯨꯠꯅ ꯆꯥꯔꯒꯦꯕ꯫ ꯑꯩꯗꯤ ꯈꯨꯠ ꯄꯥꯏꯈ꯭ꯔꯦ꯫ ꯑꯩꯗꯤ ꯍꯧꯖꯤꯛ ꯆꯥꯃꯁ ꯄꯥꯏꯕꯩ ꯗꯔꯀꯥꯔ ꯂꯩꯇ꯭ꯔꯦ꯫ ꯑꯩꯁꯨ ꯇꯣꯠꯁꯟꯁꯤꯔ ꯀꯩꯅꯣ? ꯈꯨꯠ ꯄꯥꯏꯅꯕ꯫ ꯊꯣꯏꯗꯤꯡꯒꯁꯦ ꯈꯨꯅꯝꯁꯦ ꯌꯦꯡꯉꯣ ꯍꯥꯏꯕ꯫ ꯃꯥꯒꯤ ꯀꯤꯂꯤꯆꯅꯥꯁꯤꯁꯨ ꯊꯣꯏꯗꯤꯡꯒ ꯐꯖꯅ ꯆꯥꯏ꯫ ꯆꯥꯛ ꯍꯨꯛꯄꯗꯧꯅ ꯍꯨꯛꯑꯦ꯫ ꯁꯣꯏꯕꯝ ꯂꯩꯀꯥꯏꯒꯤ ꯕꯦꯅꯤ ꯂꯩꯔꯛ ꯑꯗꯨꯝ ꯍꯪꯕꯗ ꯈꯪꯕꯅꯦ꯫ ꯃꯅꯨꯡꯗ ꯐꯝꯐꯝ ꯂꯩꯍꯧꯋꯦꯕꯀꯣ, ꯑꯗꯣ ꯑꯩꯈꯣꯏꯅ ꯁꯨꯃꯥꯏꯅ ꯆꯥꯅꯤꯡꯕ ꯂꯝꯍꯥꯡꯗ꯫ ꯂꯝꯍꯥꯡ ꯊꯤꯕꯗ ꯏꯕꯥꯅꯤ ꯈꯣꯡ ꯂꯝꯄꯥꯛ ꯃꯅꯨꯡꯒ ꯌꯧꯔꯨꯔꯦ꯫ ꯈꯣꯡ ꯂꯝꯄꯥꯛ ꯃꯅꯨꯡꯗꯤ ꯂꯣꯏꯍꯧꯔꯦ꯫ ꯈꯨꯃꯟ ꯂꯝꯄꯥꯛ ꯃꯥꯜꯍꯧꯗ꯭ꯔꯦ꯫ ꯑꯗꯥꯏꯗ ꯍꯥꯞꯄꯛꯎꯔꯣ ꯈꯔ? ꯑꯩ ꯀꯦꯂꯤꯆꯅꯥ ꯈꯔ ꯂꯧꯒꯦ꯫ ꯂꯧ꯫ ꯄꯥꯛꯅꯝꯁꯨ ꯂꯧꯒꯦ꯫ ꯇꯧꯔꯦ꯫ ꯁꯤꯡꯖꯨ ꯍꯥꯎꯋꯦ꯫ ꯏꯁꯩꯅ ꯃꯔꯣꯟ ꯑꯃ꯫ ꯁꯤꯡꯖꯨ ꯍꯥꯞꯄꯒꯦ꯫ ꯑꯩ ꯂꯧꯀꯦ꯫ ꯄꯥꯛꯅꯝꯁꯨ ꯍꯥꯎꯋꯦ꯫ ꯁꯤꯡꯖꯨ ꯍꯥꯎꯕꯅꯦ꯫ ꯄꯥꯛꯅꯝꯁꯨ ꯍꯥꯎꯅꯤ, ꯃꯅꯝꯗꯨꯗ ꯐꯣꯡ ꯐꯣꯡꯒ ꯁꯥꯔꯒ꯫ ꯉꯁꯤ ꯏꯍꯥꯎꯗ ꯍꯥꯎꯔꯦ꯫ ꯋꯥ꯫ ꯃꯤꯃꯤꯁꯤꯡꯁꯨ ꯍꯥꯎꯋꯦ, ꯇꯨꯅꯤꯡꯈꯣꯛꯀ ꯍꯥꯞꯄꯒ꯫ ꯃꯆꯜ ꯂꯣꯏ ꯁꯨꯔꯦ, ꯑꯌꯥꯝꯕ꯫ ꯁꯤꯡꯖꯨꯗꯤ ꯃꯆꯜ ꯌꯥꯝꯃꯤꯈꯩ ꯍꯥꯎꯋꯦꯅ꯫ ꯑꯗꯨꯒ ꯃꯅꯝꯒ ꯂꯣꯏ ꯐꯪꯉꯒ꯫ ꯃꯅꯝꯗꯪ ꯇꯥꯕꯗ ꯌꯥꯗ꯭ꯔꯦ ꯁꯤꯗꯤ꯫ ꯃꯩ ꯆꯠꯂꯦ꯫ ꯑꯗꯣ ꯌꯥꯝ ꯅꯨꯡꯉꯥꯏꯕ ꯃꯥꯏꯗꯤ ꯁꯤꯡꯖꯨꯁꯨ ꯐꯪꯉꯦ, ꯕꯣꯔꯥꯁꯨ ꯐꯪꯉꯦ꯫ ꯕꯣꯔꯥꯁꯨ ꯐꯪꯉꯦ꯫ ꯂꯣꯏ ꯐꯪꯉꯦꯗꯀꯣ꯫ ꯆꯥꯁꯨ ꯂꯩꯍꯧꯔꯦ꯫ ꯑꯗꯨꯒ ꯃꯥꯏ ꯃꯐꯝꯗꯣ ꯁꯤꯡꯖꯨꯁꯦ ꯃꯤꯃꯤ ꯈꯛꯇꯪ ꯅꯠꯇꯕꯁꯨ ꯐꯪꯉꯦꯕ, ꯊꯝꯕꯧ ꯁꯤꯡꯖꯨ ꯀꯩꯀꯥ꯫ ꯑꯗꯣ ꯃꯣꯏ ꯗꯨꯀꯥꯟꯗꯣ ꯁꯦꯝꯖꯤꯜꯍꯧꯔꯤꯕ ꯉꯁꯤꯗꯣ, ꯑꯗꯨꯒꯤ ꯊꯝꯃꯝꯗ꯭ꯔꯦ꯫ ꯍꯥꯎꯋꯦ꯫ ꯃꯣꯔꯣꯛꯀ ꯌꯥꯝ ꯀꯟꯅ ꯁꯥꯗꯕꯤꯗ꯫ ꯊꯝꯅꯥ ꯈꯦꯟꯖꯣꯡꯁꯦ ꯄꯤꯛꯇꯛ ꯇꯧꯋꯦ꯫ ꯍꯥꯎꯗꯤ ꯍꯥꯎꯕ꯫ ꯀꯔꯤꯅ ꯁꯩꯊꯥꯗꯣꯏꯅꯣ ꯈꯪꯗ꯭ꯔꯦ꯫ ꯂꯩꯇ꯭ꯔꯦ, ꯂꯩꯇ꯭ꯔꯦ꯫ ꯄꯣꯔꯣꯝꯄꯥꯠꯂꯣꯝꯗꯩ ꯆꯪꯉꯁꯨ ꯌꯥꯝꯅꯦꯕꯀꯣ꯫ ꯑꯗꯨꯒ ꯈꯪꯕꯤꯗ꯭ꯔꯒꯗꯤ ꯑꯃ ꯈꯨꯔꯥꯏ ꯁꯤꯇꯤꯖꯦꯟ ꯀ꯭ꯂꯕ ꯂꯩꯕꯗꯣ, ꯑꯗꯨꯋꯥꯏꯗ ꯍꯪꯉ ꯌꯥꯅꯤ, ꯕꯦꯅꯤ ꯂꯩꯔꯛ ꯑꯅ꯫ ꯆꯨꯏ ꯃꯅꯥ ꯆꯥꯅꯤꯡꯕ꯭ꯔꯥ? ꯌꯥꯅꯤ꯫ ꯑꯩ ꯆꯥꯒꯦ꯫ ꯇꯨꯅꯤꯡꯈꯣꯛꯁꯦ ꯄꯦꯜꯂꯦ꯫ ꯃꯅꯝꯗꯣ꯫ ꯏꯃꯥ, ꯕꯣꯔꯥ ꯌꯥꯎꯋꯦ, ꯀꯥꯎꯋꯦ꯫ ꯅꯪ ꯈꯨꯝꯖꯤꯟꯈ꯭ꯔꯦ꯫ ꯑꯩꯅ ꯌꯥꯝ ꯆꯥꯅꯤꯡꯉꯤꯕꯁꯦ ꯍꯪꯒꯥꯝ ꯃꯔꯨꯒꯤꯁꯦ꯫ ꯑꯩꯈꯣꯏꯅꯤꯁꯦ ꯃꯤꯒꯤ ꯂꯧꯕꯨꯛꯇ ꯆꯥꯏꯅꯦ, ꯁꯠ ꯁꯠ ꯆꯥꯁꯜꯂꯛꯀꯦ ꯃꯤ ꯂꯥꯛꯇ꯭ꯔꯤꯀꯥꯟꯗ꯫ ꯆꯔꯨꯃꯛ ꯁꯤꯗꯒ ꯐꯝꯃꯒ꯫ ꯀꯔꯝꯕ ꯆꯥꯗꯣꯏꯅꯣ ꯈꯪꯗ꯭ꯔꯦ꯫ ꯃꯊꯥ ꯌꯥꯝ ꯁꯥꯏ꯫ ꯕꯣꯔꯥꯁꯨ ꯍꯥꯎꯋꯦ꯫ ꯆꯥꯎ꯫ ꯍꯥꯎꯋꯦ꯫ ꯃꯣꯔꯣꯛꯇ ꯄꯨꯡꯍꯥꯞꯇ ꯍꯥꯞꯆꯤꯜꯂꯛꯏꯅꯦꯃꯦ꯫ ꯍꯥꯎꯋꯦ꯫ ꯀꯤꯆꯟ ꯍꯥꯞꯄꯨꯔꯥ? ꯌꯥꯎꯔꯤ꯫ ꯑꯩꯗꯤ ꯀꯩꯅꯣ ꯁꯤꯡꯖꯨ ꯂꯣꯏ ꯇꯣꯠꯅꯈ꯭ꯔꯦ꯫ ꯇꯧꯗꯣꯔꯦ꯫ ꯆꯉꯥꯡ ꯃꯤꯁ ꯇꯧꯋꯦ ꯑꯁꯦꯡꯕ꯫ ꯄꯨꯂꯞ ꯍꯧꯅꯔ ꯂꯥꯛꯑꯒ ꯌꯦꯡꯕ꯫ ꯊꯕꯤ ꯌꯥꯎꯔꯛꯄꯗꯤ ꯍꯥꯎꯋꯦꯉꯣ꯫ ꯀꯩꯅ ꯍꯥꯎꯍꯜꯂꯤꯅꯣ ꯈꯪꯗ꯭ꯔꯦ꯫ ꯂꯣꯏ ꯍꯥꯎꯔꯦ꯫ ꯇꯨꯅꯤꯡꯈꯣꯛ ꯃꯔꯥꯒꯤ ꯃꯅꯝꯁꯦ ꯏꯆꯤꯟ ꯆꯤꯟꯅꯅꯦ ꯄꯜꯂꯔꯣꯏ꯫ ꯃꯤꯃꯤ ꯁꯤꯡꯖꯨ ꯆꯥꯗꯕ ꯀꯨꯏꯔꯦ꯫ ꯇꯞ ꯇꯞꯅ ꯁꯨꯝ ꯂꯣꯏꯁꯤꯜꯂꯛꯏꯀꯣ꯫ ꯕꯣꯔꯥꯁꯦ ꯍꯪꯒꯥꯝ ꯃꯔꯨ ꯑꯆꯥꯔ ꯍꯥꯞꯄꯦꯕꯀꯣ꯫ ꯈꯨꯍꯥꯎꯁꯦ꯫ ꯆꯥꯛ ꯏꯟꯖꯥꯡ ꯆꯥꯕꯗꯣ ꯉꯥꯏꯔꯦ ꯁꯤꯡꯖꯨꯁꯤꯗ꯫ ꯍꯧꯅꯕ꯭ꯔꯣ ꯁꯤꯕꯣ? ꯏꯕꯥꯅꯤ ꯁꯤ ꯁꯤꯡꯖꯨ ꯃꯌꯥꯝꯁꯤꯗ ꯆꯥꯛ ꯆꯥꯕꯗꯧꯅ ꯒꯤꯠ ꯒꯤꯠꯀ ꯅꯝꯃꯦ꯫ ꯍꯥꯎꯔꯦ꯫ ꯆꯝꯄ꯭ꯔꯥꯁꯨ ꯁꯥꯏꯔꯦ ꯃꯔꯛꯁꯤꯗ꯫ ꯑꯆꯥꯔꯗꯩ꯫ ꯍꯣꯏꯅꯦ꯫ ꯑꯗꯣ ꯉꯁꯥꯏ ꯁꯤꯡꯖꯨ ꯌꯣꯟꯕ ꯅꯦꯅꯦꯗꯣ ꯌꯥꯝ ꯅꯨꯡꯉꯥꯏꯇ꯭ꯔꯣ? ꯅꯨꯡꯉꯥꯏ꯫ ꯏꯆꯥ ꯊꯣꯛꯑꯦ, ꯏꯆꯥ ꯊꯣꯛꯑꯦꯅ꯫ ꯇꯣꯠꯈꯥꯏꯔꯛꯀꯦ꯫ ꯂꯣꯏꯁꯤꯜꯂꯁꯤ꯫ ꯀ꯭ꯔꯣꯁꯀ ꯆꯠꯅꯩ꯫ ꯂꯥꯝꯅꯔꯤꯕ꯫ ꯊꯝꯅꯥ ꯈꯦꯟꯖꯣꯡꯅ ꯄꯨꯡꯌꯣꯝ꯫ ꯌꯣꯝꯃꯝꯗꯥꯏꯒꯤꯅꯦ꯫ ꯌꯥꯎꯔꯤꯕꯣ ꯊꯝꯅꯥ? ꯌꯥꯎꯔꯤ꯫ ꯊꯝꯅꯥ ꯊꯝꯕꯧ ꯊꯝꯕꯥꯜꯂꯛꯇ ꯇꯥꯜꯂꯛꯇꯅ ꯂꯩꯀꯥꯏ ꯃꯤꯅ꯫ ꯁꯣꯔ ꯐꯨꯟꯕ ꯑꯃ ꯌꯥꯎꯔꯦ꯫ ꯁꯖꯤꯡ ꯉꯧꯕ ꯑꯃꯁꯨ ꯌꯥꯎꯔꯦ꯫ ꯌꯥꯔꯦꯕ ꯅꯪ꯫ ꯍꯣꯏ, ꯍꯣꯏ꯫ ꯌꯦꯔꯨꯝꯅꯦ ꯌꯦꯡꯉꯣ꯫ ꯍꯥꯡꯅꯗꯕꯤꯗ ꯂꯧꯈ꯭ꯔꯤꯗꯣ ꯌꯦꯡꯉꯣ꯫ ꯍꯥꯎꯒꯗ꯭ꯔꯥ? ꯇꯪꯈꯥꯏꯗ ꯑꯩꯅ ꯈꯤꯇꯪ ꯆꯥꯎꯕ꯫ ꯌꯥꯏꯗ꯫ ꯑꯩꯗꯤ ꯌꯦꯔꯨꯝꯅꯤ ꯀꯌꯥ ꯀꯩꯗꯧꯗꯦ꯫ ꯈꯪꯉꯤꯅꯦ, ꯑꯗꯨꯅꯅꯤꯅꯦ꯫ ꯂꯣꯏꯔꯦ꯫ ꯌꯥꯝ ꯉꯛꯑꯦ꯫ ꯅꯪ ꯃꯤꯡ ꯀꯩ ꯀꯧꯒꯦ? ꯚꯤꯝꯗꯨ ꯁꯨꯃꯥꯏꯅ ꯆꯥꯔꯝꯒꯗ꯭ꯔꯣ? ꯏꯁ, ꯀꯣꯔꯐꯨꯗꯅꯤꯀꯣ ꯃꯥꯅ ꯆꯥꯏꯗꯣ꯫ ꯅꯗꯣ ꯌꯥꯏꯃ꯫ ꯑꯗꯨꯒ ꯅꯪ ꯍꯣꯔꯦꯟ ꯁꯥꯒꯅꯤ꯫ ꯁꯥꯔꯣꯏ ꯈꯪꯕꯩꯅꯦ ꯑꯩꯅ ꯆꯥꯒꯦ ꯍꯥꯏꯗꯣ꯫ ꯁꯤ ꯃꯐꯝꯁꯦ ꯂꯥꯛꯄꯁꯦ ꯑꯗꯨꯝ ꯃꯝꯃꯤꯀꯣ? ꯃꯝꯃꯦ꯫ ꯑꯗ ꯑꯩ ꯈꯣꯡ ꯁꯣꯝ ꯅꯥꯀꯟꯒꯤ ꯈꯣꯡꯁꯦ ꯐꯤꯜ ꯇꯧꯗ꯭ꯔꯦ꯫ ꯇꯧꯒꯅꯨ꯫ ꯁꯣꯝ ꯅꯥꯀꯟꯁꯦ ꯁꯖꯤꯡ ꯍꯧꯔꯦꯗꯅ꯫ ꯑꯗꯨꯒꯅꯦ, ꯈꯣꯡ ꯁꯖꯤꯡ ꯍꯧꯔꯦ ꯍꯥꯏꯔꯒ ꯃꯤꯅ ꯊꯦꯡꯉꯅꯤ ꯈꯪꯗꯦ꯫ ꯀꯗꯣꯝꯅꯣ ꯀꯗꯣꯝꯅꯣ? ꯁꯣꯝꯗ꯫ ꯄꯥꯏꯕ꯫ ꯈꯣꯡ ꯁꯖꯤꯡ ꯍꯧꯕꯒꯤ ꯇꯦꯛꯅꯤꯛ ꯑꯃꯁꯨ ꯄꯦꯔꯤꯗꯒꯤ ꯈꯪꯕꯤꯈ꯭ꯔꯦ ꯃꯌꯥꯝ꯫ ꯄꯥꯏꯗꯨꯒꯤꯁꯨ ꯀꯣꯏꯇꯥꯟ ꯇꯥꯟꯅꯩ ꯍꯥꯏꯕ ꯑꯩꯈꯣꯏ ꯇꯥꯟꯅꯕꯅꯦ꯫ ꯑꯗꯥꯏꯈꯩꯗꯣ꯫ ꯑꯩꯁꯨ ꯇꯧꯋꯦ, ꯅꯪ ꯍꯧꯖꯤꯛ ꯇꯧꯔꯛꯏꯗꯨꯅꯦ ꯑꯩꯉꯣꯟꯗ꯫ ꯆꯞ ꯄꯥꯏꯅꯤꯡꯕꯅꯦꯕ꯫ ꯀꯔꯤ ꯆꯥꯔꯒ ꯂꯣꯏꯁꯟꯅꯤ ꯇꯧꯔꯤꯁꯤꯗꯤ? ꯃꯁꯤꯒꯤ ꯄꯣꯠꯁꯦ ꯀꯩꯒꯤꯅꯣ ꯈꯪꯗꯦ, ꯑꯁꯨꯛ ꯍꯥꯎꯔꯤꯁꯦ꯫ ꯆꯥꯕꯤꯔꯣꯁꯦ꯫ ꯍꯔꯥꯎꯌꯣ꯫ ꯑꯩꯈꯣꯏ ꯕꯥꯅ ꯌꯦꯔꯨꯝ ꯄ꯭ꯂꯦꯠ ꯑꯃ ꯆꯥꯏꯅ ꯁꯟꯗꯣꯛꯑꯝꯗꯅ꯫ ꯑꯩꯈꯣꯏꯗꯤ ꯊꯥꯖꯩꯌꯦꯕ ꯑꯗꯣ꯫ ꯆꯥꯗꯤ ꯆꯥꯗꯕꯅꯦ ꯑꯩꯁꯦ꯫ ꯑꯗꯣ ꯊꯥꯖꯩꯌꯦꯕ꯫ ꯀꯩꯒꯤꯅꯣ ꯃꯥꯗꯤ ꯃꯥꯒꯤ ꯌꯦꯔꯨꯝ ꯍꯥꯏꯔꯗꯤ ꯂꯣꯏꯖꯔꯦꯕ꯫ ꯑꯣꯝꯂꯦꯠꯁꯦ ꯈꯔ ꯄꯥꯝꯃꯦ꯫ ꯑꯐꯨꯠꯄꯗꯤ ꯄꯥꯝꯗ꯭ꯔꯣ? ꯄꯥꯝꯃꯤ꯫ ꯑꯩꯅ ꯍꯥꯏꯁꯤꯅꯤ, ꯌꯦꯔꯨꯝ ꯊꯣꯡ ꯊꯣꯡꯕ ꯉꯥꯔꯦꯟ ꯐꯝꯕ꯭ꯔꯥ ꯌꯦꯡꯉ ꯑꯩꯅ꯫ ꯐꯝꯗꯦ꯫ ꯂꯣꯏꯔꯦ꯫ ꯃꯝꯁꯨ ꯃꯝꯃꯦ꯫ ꯈꯔ ꯆꯥꯎꯊꯣꯛꯈ꯭ꯔꯦ ꯂꯣꯏꯕꯩ ꯍꯨꯛꯄꯁꯨ꯫ ꯃꯤꯃꯤ ꯁꯤꯡꯖꯨꯅꯦ, ꯀꯤꯂꯤ ꯆꯅꯥꯅꯦ, ꯕꯣꯔꯥꯅꯦ꯫ ꯃꯌꯥꯝ ꯃꯐꯝ ꯑꯝꯇꯪꯒ ꯆꯠꯂꯒ ꯃꯍꯥꯎ ꯌꯦꯡꯕꯤꯕ ꯌꯥꯒꯅꯤ꯫ ꯃꯐꯝ ꯑꯗꯨꯗꯤ ꯈꯨꯔꯥꯏ ꯁꯣꯏꯕꯝ ꯂꯩꯀꯥꯏ, ꯕꯦꯅꯤ ꯂꯩꯔꯛ꯫ ꯍꯥꯎꯔꯦ꯫ ꯃꯆꯜ ꯁꯨꯕꯩꯅꯦ ꯍꯥꯎꯔꯤꯁꯦ꯫ ꯃꯥꯅꯦ꯫ ꯕꯣꯔꯥꯒꯗ ꯑꯆꯥꯔꯗꯪ ꯄꯤꯔꯛꯇꯦꯕ꯫ ꯑꯆꯥꯔ ꯑꯃ, ꯍꯪꯒꯥꯝ ꯃꯔꯨ ꯑꯆꯥꯔ ꯑꯃ, ꯑꯗꯨꯒ ꯑꯂꯨꯒ ꯄꯥꯛꯅꯝꯒ ꯌꯦꯔꯨꯝꯒꯗꯨꯅ ꯁꯂꯥꯝ ꯃꯃꯥꯡ ꯂꯩꯀꯥꯏ꯫ ꯏꯅꯦ ꯁꯈꯤꯒꯤ ꯄꯣꯛꯐꯝꯗ꯫ ꯑꯗꯨꯝ ꯈꯪꯉꯅꯤ꯫ ꯑꯗꯣ ꯃꯝꯁꯨ ꯃꯝꯖꯜꯂꯦ ꯃꯌꯥꯝ꯫ ꯚꯤꯗꯤꯑꯣꯁꯦ ꯉꯁꯤꯒꯤꯗꯤ ꯃꯇꯥꯡ ꯁ꯭ꯋꯥꯏꯁꯤꯗ ꯂꯣꯏꯁꯤꯟꯖꯔꯒꯦ꯫ ꯑꯩꯈꯣꯏ ꯚꯤꯗꯤꯑꯣꯁꯦ ꯃꯌꯥꯝ ꯌꯦꯡꯕ ꯅꯨꯡꯉꯥꯏꯕ꯭ꯔꯒꯗꯤ ꯂꯥꯏꯛ ꯅꯝꯕꯤꯔꯝꯃꯣ꯫ ꯑꯗꯨꯒ ꯆꯦꯅꯦꯜꯁꯤꯕꯨ ꯁꯞꯄꯣꯔꯠ ꯇꯧꯕꯤꯌꯨ ꯑꯣꯏꯅ ꯁꯕꯁꯀ꯭ꯔꯥꯏꯕ ꯇꯧꯗ꯭ꯔꯤꯕ ꯌꯥꯎꯔꯒꯗꯤ ꯑꯗꯨꯁꯨ ꯇꯧꯁꯟꯕꯤꯔꯝꯃꯣ꯫ ꯂꯣꯏꯁꯤꯜꯂꯛꯄꯗ ꯃꯌꯥꯝ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯈꯨꯡꯒꯪꯒꯤ ꯃꯃꯥꯅ ꯃꯆꯥꯕꯨ ꯀꯧꯔꯤ ꯁꯟꯙ꯭ꯌꯥꯔꯇꯤꯒꯤ ꯈꯣꯟꯖꯦꯜꯗ, ꯑꯔꯥꯞꯄꯒꯤ ꯃꯥꯁꯤꯅ ꯅꯨꯡꯁꯤꯅ ꯈꯣꯡꯂꯤ ꯅꯨꯃꯤꯗꯥꯡ ꯋꯥꯏꯔꯝ꯫